ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯂꯩꯉꯣꯏ ꯄꯨꯕ ꯒꯥꯔꯤ ꯂꯥꯟꯅꯅꯕ ꯍꯣꯠꯅꯕꯗ ꯏꯔꯪ ꯇꯨꯔꯦꯜꯗ ꯁꯥꯕ ꯊꯣꯡ ꯇꯠꯄꯗꯒꯤ ꯑꯃ ꯁꯤꯔꯦ, ꯑꯃ ꯊꯤꯕ ꯈꯪꯗ꯭ꯔꯦ꯫ ꯅꯦꯁꯅꯦꯜ ꯍꯥꯏꯋꯦ ꯅꯝꯕꯔ 37 ꯏꯝꯐꯥꯜ ꯖꯤꯔꯤꯕꯥꯝ ꯂꯝꯕꯤꯒꯤ ꯌꯥꯝꯅ ꯃꯔꯨ ꯑꯣꯏꯕ ꯅꯣꯅꯦ ꯗꯤꯁꯇ꯭ꯔꯤꯛꯀꯤ ꯃꯅꯨꯡ ꯆꯟꯕ ꯇꯥꯎꯕꯝꯒꯤ ꯏꯔꯪ ꯇꯨꯔꯦꯜꯗ ꯁꯥꯕ ꯊꯣꯡ ꯇꯠꯈ꯭ꯔꯦ꯫ ꯊꯧꯗꯣꯛ ꯑꯁꯤ ꯉꯁꯤ ꯑꯌꯨꯛ ꯄꯨꯡ 7 ꯃꯤꯅꯠ 20 ꯔꯣꯝ ꯇꯥꯕ ꯃꯇꯝꯗ ꯂꯩꯉꯣꯏ ꯌꯥꯎꯕ ꯇꯥꯇꯥ ꯆꯀꯥ 10 ꯄꯥꯟꯕ ꯊꯣꯡꯁꯤ ꯂꯥꯟꯊꯣꯛꯅꯅꯕ ꯍꯣꯠꯅꯕꯗ ꯈꯪꯍꯧꯗꯅ ꯊꯣꯡ ꯑꯁꯤꯒꯤ ꯃꯌꯥꯏ ꯌꯧꯔꯛꯄꯗ ꯇꯠꯇꯨꯅ ꯇꯨꯔꯦꯜꯗ ꯇꯥꯁꯤꯟꯈꯤ꯫ ꯇꯨꯔꯦꯜꯗ ꯒꯥꯔꯤ ꯑꯃ ꯇꯥꯁꯤꯟꯈ꯭ꯔꯦ ꯍꯥꯏꯕꯒꯤ ꯄꯥꯎ ꯍꯦꯛ ꯈꯪꯕꯒ ꯈꯨꯗꯛꯇ ꯇꯥꯎꯕꯝꯒꯤ ꯈꯨꯟꯖꯥꯁꯤꯡ ꯑꯃꯗꯤ CRPFꯀꯤ ꯄꯥꯔꯁꯣꯅꯦꯜꯁꯤꯡꯅ ꯃꯤ ꯀꯟꯕꯒꯤ ꯊꯕꯛ ꯆꯠꯊꯈꯤ꯫ ꯂꯥꯏꯕꯛ ꯊꯤꯕ ꯊꯧꯗꯣꯛ ꯑꯗꯨꯗ ꯒꯥꯔꯤ ꯑꯗꯨꯒꯤ ꯍꯦꯟꯗꯤꯃꯦꯟ ꯀꯜꯍꯧꯔꯦ꯫ ꯒꯥꯔꯤꯗꯨꯒꯤ ꯗ꯭ꯔꯥꯏꯚꯔ ꯑꯗꯨꯗꯤ ꯁꯤꯅ ꯐꯪꯂꯦ꯫ ꯃꯤꯑꯣꯏ ꯑꯃꯅ ꯊꯤꯕ ꯈꯪꯗ꯭ꯔꯦ꯫ ꯍꯧꯖꯤꯛ ꯊꯤꯕ ꯍꯨꯝꯕꯒꯤ ꯊꯕꯛ ꯀꯟꯅ ꯆꯠꯊꯔꯤ꯫ ꯍꯧꯖꯤꯛ ꯍꯧꯖꯤꯛ ꯊꯤꯕ ꯈꯪꯗ꯭ꯔꯤꯕ ꯃꯤꯑꯣꯏ ꯑꯗꯨ ꯊꯤꯕꯒꯤ ꯊꯕꯛ ꯀꯟꯅ ꯆꯠꯊꯔꯤ꯫ ꯊꯧꯗꯣꯛ ꯑꯁꯤ ꯔꯦꯜꯋꯦ ꯀꯟꯁꯇ꯭ꯔꯛꯁꯟ ꯑꯃꯗꯤ ꯂꯅꯥꯏ ꯀꯝꯄꯅꯤ ꯑꯃꯒꯤ ꯒꯥꯔꯤꯅꯤ꯫ ꯆꯀꯥ 10 ꯄꯥꯟꯕ ꯇꯥꯇꯥ ꯗꯤꯄꯔ ꯇ꯭ꯔꯛ ꯑꯗꯨꯅ ꯖꯤꯔꯤꯕꯥꯝꯔꯣꯝꯗꯒꯤ ꯗꯤꯃꯥꯄꯨꯔꯒꯤ ꯂꯩꯉꯣꯏ ꯄꯨꯗꯨꯅ ꯂꯥꯛꯈꯤꯕꯅꯤ꯫ ꯑꯃꯔꯣꯝꯗ ꯊꯧꯗꯣꯛ ꯑꯁꯤ ꯊꯣꯛꯂꯦ ꯍꯥꯏꯕ ꯄꯥꯎ ꯇꯥꯕꯗꯒꯤ All Manipur Road Transport and Driver and Motor Workerꯁꯤꯡꯒꯤ ꯊꯧꯃꯤꯁꯤꯡ ꯃꯐꯝ ꯑꯗꯨꯗ ꯆꯪꯁꯤꯟꯗꯨꯅ ꯌꯦꯡꯁꯤꯟꯈ꯭ꯔꯦ꯫ ꯉꯁꯤꯒꯤ ꯂꯥꯏꯕꯛ ꯊꯤꯕ ꯊꯧꯗꯣꯛ ꯑꯗꯨ ꯒꯥꯔꯤ ꯑꯗꯨꯒꯤ ꯔꯦꯖꯤꯁꯇ꯭ꯔꯦꯁꯟ ꯅꯝꯕꯔꯅ NL07A 8937ꯅꯤ꯫ ꯏꯔꯪ ꯊꯣꯡ ꯇꯠꯄꯅ ꯃꯔꯝ ꯑꯣꯏꯔꯒ ꯖꯤꯔꯤꯕꯥꯝꯗꯒꯤ ꯏꯝꯐꯥꯜ ꯇꯝꯅ ꯆꯠꯀꯗꯕ ꯇꯣꯉꯥꯟ ꯇꯣꯉꯥꯟꯕ ꯄꯣꯠꯂꯝꯁꯤꯡ ꯄꯨꯔꯛꯄ ꯒꯥꯔꯤꯁꯤꯡ ꯃꯐꯝꯗꯨꯗ ꯄꯟꯗꯨꯅ ꯂꯩꯔꯦ꯫ ꯃꯅꯤꯄꯨꯔꯗ ꯉꯁꯤ ꯑꯌꯨꯛ ꯀꯣꯚꯤꯗ-19ꯅ ꯃꯤꯑꯣꯏ ꯑꯅꯤ ꯁꯤꯈꯤꯕꯒ ꯂꯣꯏꯅꯅ ꯑꯄꯨꯟꯕ 170 ꯁꯨꯈ꯭ꯔꯦ꯫ ꯃꯅꯤꯄꯨꯔꯗ ꯀꯣꯚꯤꯗ-19ꯒꯤ ꯂꯥꯏꯅꯥ ꯂꯥꯏꯆꯠꯅ ꯃꯔꯝ ꯑꯣꯏꯗꯨꯅ ꯅꯨꯃꯤꯠ ꯈꯨꯗꯤꯡꯒꯤ ꯃꯤ ꯁꯤꯕꯒꯤ ꯆꯥꯡ ꯍꯦꯟꯒꯠꯂꯛꯂꯤ꯫ ꯉꯁꯤ ꯅꯣꯡꯌꯥꯏ ꯃꯇꯨꯡ ꯄꯨꯡ 1ꯔꯣꯝ ꯇꯥꯕꯗ ꯏꯝꯐꯥꯜ ꯏꯁꯀꯤ ꯐꯛꯂꯨꯡ ꯃꯈꯥ ꯂꯩꯀꯥꯏꯗꯒꯤ ꯆꯍꯤ 40ꯔꯣꯝ ꯁꯨꯔꯕ ꯅꯨꯄꯥ ꯑꯃ ꯀꯣꯚꯤꯗ-19ꯅ ꯂꯩꯈꯤꯗ꯭ꯔꯦ꯫ ꯂꯩꯈꯤꯗ꯭ꯔꯕ ꯃꯤꯑꯣꯏ ꯑꯗꯨ ꯀꯣꯚꯤꯗ-19 ꯄꯣꯖꯤꯇꯤꯚ ꯑꯣꯏꯕꯇ ꯅꯠꯇꯅ ꯗꯥꯏꯕꯤꯇꯤꯁ ꯂꯥꯏꯅꯥꯁꯨ ꯂꯩ ꯍꯥꯏꯔꯦ꯫ ꯃꯍꯥꯛ ꯃꯃꯥꯡ ꯊꯥꯒꯤ 24ꯗ ꯖꯦꯅꯤꯝꯁ ꯍꯣꯁꯄꯤꯇꯥꯜꯒꯤ ꯀꯣꯚꯤꯗ ꯋꯥꯔꯗꯇ ꯑꯦꯗꯃꯤꯠ ꯇꯧꯗꯨꯅ ꯂꯥꯌꯦꯡꯂꯛꯈꯤꯕꯅꯤ꯫ ꯑꯇꯣꯞꯄ ꯀꯣꯚꯤꯗ ꯄꯦꯁꯦꯟ ꯑꯗꯨꯅ ꯉꯁꯤ ꯑꯌꯨꯛ ꯄꯨꯡ 5ꯔꯣꯝ ꯇꯥꯕꯗ ꯏꯝꯐꯥꯜ ꯋꯦꯁꯀꯤ ꯄꯤꯁꯨꯝꯗꯒꯤ ꯆꯍꯤ 70ꯔꯣꯝ ꯁꯨꯔꯕ ꯅꯨꯄꯥ ꯑꯃꯁꯨ ꯂꯩꯈꯤꯗ꯭ꯔꯦ꯫ ꯂꯩꯈꯤꯗ꯭ꯔꯕ ꯃꯤꯑꯣꯏ ꯑꯗꯨ ꯀꯣꯚꯤꯗ ꯄꯣꯖꯤꯇꯤꯚ ꯑꯣꯏꯕꯇ ꯅꯠꯇꯅ ꯍꯥꯏꯄꯔꯇꯦꯟꯁꯟ ꯂꯩꯕ ꯃꯤꯑꯣꯏꯅꯤ꯫ ꯃꯍꯥꯛ ꯃꯃꯥꯡ ꯊꯥꯒꯤ 7ꯇ ꯖꯦꯅꯤꯝꯁꯀꯤ ꯀꯣꯚꯤꯗ ꯋꯥꯔꯗꯇ ꯑꯦꯗꯃꯤꯠ ꯇꯧꯗꯨꯅ ꯂꯥꯌꯦꯡꯗꯨꯅ ꯂꯥꯛꯈꯤꯕꯅꯤ ꯍꯥꯏꯔꯤ꯫ ꯉꯁꯤ ꯑꯌꯨꯛ ꯑꯉꯟꯕꯗ ꯂꯩꯈꯤꯗ꯭ꯔꯕ ꯃꯤꯑꯣꯏ ꯑꯅꯤ ꯑꯁꯤ ꯊꯥꯔꯒ ꯉꯁꯤ ꯅꯨꯡꯊꯤꯜ ꯄꯨꯡ 2 ꯐꯥꯎꯕꯒꯤ ꯃꯅꯨꯡꯗ ꯀꯣꯚꯤꯗꯅ ꯂꯩꯈꯤꯗ꯭ꯔꯕ ꯃꯤꯒꯤ ꯃꯁꯤꯡ 170 ꯁꯨꯈ꯭ꯔꯦ꯫ ꯀꯣꯚꯤꯗ ꯀꯟꯇ꯭ꯔꯣꯜ ꯔꯨꯝꯗꯒꯤ ꯊꯣꯔꯛꯄ ꯆꯦꯔꯣꯜ ꯑꯃꯗ ꯃꯅꯤꯄꯨꯔꯗ ꯀꯣꯚꯤꯗ-19ꯅ ꯁꯤꯕ ꯃꯤꯒꯤ ꯃꯁꯤꯡ ꯍꯦꯟꯒꯠꯂꯛꯄ ꯌꯥꯏ ꯍꯥꯏꯅ ꯄꯥꯅꯔꯤ꯫ ꯑꯇꯣꯞꯄ ꯄꯥꯎ ꯑꯃꯗꯅ, ꯑꯦꯛꯁ MLA ꯄꯥꯎꯅꯝ ꯕ꯭ꯔꯣꯖꯦꯟꯒꯤ ꯃꯊꯛꯇ ꯆꯦꯡ ꯃꯥꯡꯕꯒꯤ ꯀꯦꯁ ꯐꯥꯏꯜ ꯇꯧꯈ꯭ꯔꯦ, ꯍꯦꯃꯟꯇ꯫ ꯋꯥꯡꯖꯤꯡ ꯇꯦꯟꯊꯥ ꯀꯦꯟꯗ꯭ꯔꯗ BJPꯒꯤ ꯃꯤꯔꯦꯞ ꯑꯣꯏꯔꯤꯕ ꯄꯥꯎꯅꯝ ꯕ꯭ꯔꯣꯖꯦꯟꯅ ꯁꯔꯀꯥꯔꯒꯤ ꯃꯁꯤꯡ ꯌꯥꯝꯂꯕ ꯅꯞꯁꯥꯒꯤ ꯆꯦꯡꯕꯨ ꯈꯣꯡꯖꯣꯝꯗ ꯂꯩꯕ ꯃꯔꯥꯅꯥꯏ ꯕ꯭ꯔꯤꯛ ꯐꯥꯔꯝꯗ ꯂꯣꯟꯅ ꯌꯥꯗꯕ ꯃꯑꯣꯡꯗ ꯄꯥꯏꯁꯤꯜꯂꯝꯕꯒꯤꯗꯃꯛꯇ ꯉꯔꯥꯡ ꯑꯣꯐꯤꯁꯥꯔ ꯏꯟꯆꯥꯔꯖ ꯈꯣꯡꯖꯣꯝ ꯄꯨꯂꯤꯁ ꯁ꯭ꯇꯦꯁꯟꯗ FIR ꯑꯃ ꯇꯧꯕꯤꯅꯕ ꯆꯦꯔꯣꯜ ꯄꯤꯁꯤꯟꯈ꯭ꯔꯦ꯫ ꯃꯍꯥꯛꯀꯤ ꯃꯊꯛꯇ ꯑꯃꯗꯤ ꯑꯦꯖꯦꯟꯠꯁꯤꯡꯗ ꯄꯥꯟꯒꯗꯕ ꯀꯦꯁ ꯑꯁꯤ ꯏꯟꯗꯤꯌꯟ ꯄꯦꯅꯦꯜ ꯀꯣꯗ, IPCꯒꯤ ꯁꯦꯛꯁꯟ 120B, 420/408/409/34 IPCꯅꯤ ꯍꯥꯏꯅ INCꯒꯤ ꯀꯦꯟꯗꯤꯗꯦꯠꯁꯨ ꯑꯣꯏꯔꯤꯕ MPCCꯒꯤ ꯚꯥꯏꯁ ꯄ꯭ꯔꯁꯤꯗꯦꯟꯠ ꯃꯣꯏꯔꯥꯡꯊꯦꯝ ꯍꯦꯃꯟꯇꯅ ꯍꯥꯏꯈ꯭ꯔꯦ꯫ ꯉꯁꯤ ꯃꯍꯥꯛꯀꯤ ꯃꯌꯨꯝꯗ ꯄꯥꯎꯃꯤꯁꯤꯡꯒ ꯎꯅꯕ ꯑꯃꯗ ꯃꯍꯥꯛꯅ ꯍꯥꯏꯈꯤꯕꯗ, ꯉꯁꯤ ꯅꯕꯦꯝꯕꯔ ꯇꯥꯡ 1ꯗꯁꯨ ꯅꯞꯁꯥꯒꯤ ꯑꯣꯚꯔꯑꯣꯜ ꯀꯟꯇ꯭ꯔꯣꯜꯁꯨ ꯊꯧꯕꯥꯜ DCꯅ ꯑꯣꯏꯕꯅꯤꯅ ꯃꯍꯥꯛꯀꯤ ꯃꯐꯝꯗꯁꯨ ꯐꯣꯔꯃꯦꯜ ꯀꯝꯄ꯭ꯂꯦꯟ ꯑꯃ ꯇꯧꯈ꯭ꯔꯦ ꯍꯥꯏꯔꯗꯨꯅ DC ꯑꯃꯁꯨꯡ OC ꯑꯅꯤꯃꯛꯇ ꯀꯝꯄ꯭ꯂꯦꯟ ꯇꯧꯕꯗ ꯑꯦꯚꯤꯗꯦꯟꯁ ꯑꯣꯏꯕ ꯌꯥꯕ ꯚꯤꯗꯤꯑꯣ ꯀ꯭ꯂꯤꯞꯄꯤꯡ ꯋꯥꯠꯁꯑꯦꯞꯇ ꯊꯥꯖꯤꯟꯗꯨꯅ ꯈꯪꯍꯟꯈ꯭ꯔꯦ꯫ ꯕ꯭ꯔꯣꯖꯦꯟꯕꯨ ꯈꯣꯡꯖꯣꯝ ꯄꯨꯂꯤꯁ ꯁ꯭ꯇꯦꯁꯟꯅ ꯗꯥꯏꯔꯦꯛ ꯐꯣꯔꯃꯦꯜ ꯑꯦꯔꯦꯁ ꯇꯧꯒꯗꯕꯅꯤ, ꯄꯨꯂꯤꯁ ꯁ꯭ꯇꯦꯁꯟꯒꯤ ꯂꯣꯀꯞꯇ ꯊꯝꯂꯒ ꯏꯂꯦꯛꯁꯟ ꯊꯦꯡꯅꯒꯗꯕꯅꯤ꯫ ꯃꯁꯤ ꯑꯩꯍꯥꯛꯅ ꯍꯥꯏꯕ ꯋꯥꯐꯝꯈꯛ ꯅꯠꯇꯦ, ꯂꯣꯅ ꯄꯤꯔꯤꯕ ꯍꯛ ꯑꯗꯨꯕꯨꯅꯤ꯫ ꯁꯦꯀꯨꯂꯔ ꯄꯥꯔꯇꯤꯅꯤ ꯍꯥꯏꯖꯕ ꯀꯣꯡꯒ꯭ꯔꯦꯁꯅ ꯀꯝꯃ꯭ꯌꯨꯅꯦꯜ ꯄꯣꯂꯤꯇꯤꯛꯁ ꯁꯥꯟꯅꯗꯨꯅ ꯂꯩꯔꯤ, ꯕꯤꯖꯣꯏ꯫ ꯃꯁꯥꯅ ꯃꯁꯥꯕꯨ ꯁꯦꯀꯨꯂꯔ ꯄꯣꯂꯤꯇꯤꯀꯦꯜ ꯄꯥꯔꯇꯤꯅꯤ ꯍꯥꯏꯖꯕ ꯀꯣꯡꯒ꯭ꯔꯦꯁꯅ ꯃꯇꯝ ꯆꯨꯞꯄꯗ ꯀꯝꯃ꯭ꯌꯨꯅꯦꯜ ꯄꯣꯂꯤꯇꯤꯛꯁ ꯁꯥꯟꯅꯗꯨꯅ ꯂꯥꯛꯂꯤ꯫ ꯉꯁꯤ ꯉꯁꯤꯃꯛꯁꯨ ꯃꯤꯈꯜꯗ ꯎꯄꯥꯏ ꯂꯩꯔꯛꯇ꯭ꯔꯕ ꯃꯇꯝꯗ ꯀꯝꯃ꯭ꯌꯨꯅꯦꯜ ꯄꯣꯂꯤꯇꯤꯛꯁ ꯁꯥꯟꯅꯕ ꯍꯥꯏꯕꯁꯤ ꯀꯣꯡꯒ꯭ꯔꯦꯁꯀꯤ ꯃꯊꯧꯅꯤ ꯍꯥꯏꯅ BJP Manipur ꯄ꯭ꯔꯗꯦꯁꯀꯤ ꯆꯤꯐ ꯁ꯭ꯄꯣꯛꯁꯄꯔꯁꯟ ꯆꯨꯡꯈꯥꯝ ꯕꯤꯖꯣꯏꯅ ꯐꯣꯡꯗꯣꯔꯛꯂꯤ꯫ ꯂꯝꯐꯦꯜꯗ ꯂꯩꯕ CS Bijoy ꯌꯨꯝꯗ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯃꯍꯥꯛꯅ ꯍꯥꯏꯈꯤꯕꯗ, ꯀꯝꯃ꯭ꯌꯨꯅꯦꯜ ꯄꯣꯂꯤꯇꯤꯛꯁ ꯁꯥꯟꯅꯕ ꯍꯥꯏꯕꯁꯤ ꯀꯣꯡꯒ꯭ꯔꯦꯁꯀꯤ DNAꯗ ꯌꯥꯎꯗꯨꯅ ꯂꯩꯔꯕ ꯑꯃꯅꯤ꯫ ꯁꯃꯨꯔꯧꯗ ꯂꯩꯕ ꯀꯣꯡꯒ꯭ꯔꯦꯁꯀꯤ ꯃꯤꯔꯦꯞ ꯁꯥꯂꯥꯝ ꯖꯣꯏꯒꯤ ꯃꯤꯈꯜꯒꯤ ꯃꯤꯐꯝꯒꯤ ꯃꯔꯤ ꯂꯩꯅꯅ ꯉꯔꯥꯡ ꯀꯣꯡꯒ꯭ꯔꯦꯁꯀꯤ ꯆꯤꯐ ꯍꯨꯏꯞ ꯒꯣꯕꯤꯟꯗꯥꯁ ꯀꯣꯟꯊꯧꯖꯝꯅ ꯍꯥꯏꯈꯤꯕ ꯋꯥꯐꯝꯁꯤꯡ ꯌꯥꯝꯅ ꯀꯝꯃ꯭ꯌꯨꯅꯦꯜ ꯑꯣꯏꯕꯒ ꯂꯣꯏꯅꯅ ECIꯅ ꯀꯣꯡꯒ꯭ꯔꯦꯁ ꯄꯥꯔꯇꯤꯒꯤ ꯃꯊꯛꯇ ꯑꯦꯛꯁꯟ ꯂꯧꯈꯠꯐꯝ ꯊꯣꯛꯏ꯫ BJPꯅ ꯍꯤꯟꯗꯨꯁꯤꯡꯒꯤ ꯑꯣꯏꯕ ꯒꯦꯡ ꯈꯨꯠꯄꯨ ꯁꯦꯝꯒꯠꯇꯨꯅ ꯃꯨꯁꯂꯤꯝ ꯏꯆꯤꯜ ꯏꯅꯥꯎꯁꯤꯡꯒꯤ ꯃꯊꯛꯇ ꯃꯤꯍꯨꯠ ꯃꯤꯅꯩ ꯆꯠꯊꯈ꯭ꯔꯦ ꯑꯃꯗꯤ ꯏꯁꯂꯥꯝ ꯂꯥꯏꯅꯤꯡ ꯃꯨꯊꯠꯅꯅꯕ ꯍꯣꯠꯅꯔꯤꯕ BJPꯗ ꯃꯨꯁꯜꯃꯥꯟꯁꯤꯡꯅ ꯀꯔꯤꯒꯤ ꯚꯣꯠ ꯄꯤꯒꯗꯧꯔꯤꯕꯅꯣ ꯍꯥꯏꯕ ꯒꯣꯕꯤꯟꯗꯥꯁꯀꯤ ꯋꯥꯉꯥꯡ ꯑꯗꯨ ꯌꯥꯅꯤꯡꯗꯦ꯫ ꯃꯍꯥꯛꯀꯤ ꯋꯥꯉꯥꯡ ꯑꯁꯤꯅ ꯇꯥꯛꯄꯗꯤ NDA ꯂꯩꯉꯥꯛ ꯑꯁꯤꯅ ꯃꯨꯁꯂꯤꯝ ꯑꯃꯗꯤ ꯃꯥꯏꯅꯣꯔꯤꯇꯤꯁꯤꯡꯒꯤ ꯀꯔꯤ ꯊꯕꯛ ꯇꯧꯏ ꯍꯥꯏꯕ ꯀꯔꯤ ꯑꯃꯠꯇ ꯈꯪꯗ꯭ꯔꯦ ꯇꯥꯛꯆꯕꯅꯤ꯫ ꯄ꯭ꯔꯥꯏꯝ ꯃꯤꯅꯤꯁꯇꯔ ꯖꯅ ꯕꯤꯀꯥꯁ ꯀꯥꯔꯌꯀ꯭ꯔꯝꯒꯤ ꯃꯈꯥꯗ ꯃꯨꯁꯂꯤꯝꯁꯤꯡꯒꯤ ꯌꯥꯏꯐꯅꯕ ꯂꯨꯄꯥ ꯀ꯭ꯔꯣꯔ 22 ꯈꯥꯛꯇꯨꯅ ꯊꯕꯛ ꯄꯥꯏꯈꯠꯂꯤ꯫ ꯕꯤꯖꯣꯏꯅ ꯍꯥꯏ, ꯉꯔꯥꯡꯒꯤ ꯃꯤꯐꯝ ꯑꯗꯨꯗ ꯌꯥꯎꯈꯤꯕ ꯀꯣꯡꯒ꯭ꯔꯦꯁꯀꯤ ꯏꯟꯆꯥꯔꯖ ꯚꯛꯇ ꯆꯔꯟ ꯗꯥꯁꯅ ꯍꯥꯏꯈꯤꯕꯗ, ꯃꯅꯤꯄꯨꯔ BJPꯅ ꯂꯩꯉꯥꯛ ꯉꯥꯛꯄꯅ ꯀꯣꯔꯣꯅꯥ ꯂꯥꯛꯁꯤꯟꯕ ꯉꯝꯗꯕꯅꯤ ꯍꯥꯏꯕ ꯃꯍꯥꯛꯀꯤ ꯋꯥꯐꯝ ꯑꯉꯥꯎꯕ ꯑꯃꯅ ꯉꯥꯡꯒꯗꯕ ꯋꯥꯐꯝꯅꯤ꯫ ꯏꯟꯗꯤꯌꯥ ꯇꯣꯛꯈ꯭ꯔꯒ ꯌꯨꯔꯣꯞ ꯂꯩꯕꯥꯛꯁꯤꯡꯗ BJPꯅ ꯂꯩꯉꯥꯛ ꯉꯥꯛꯄ ꯅꯠꯇꯦ, ꯃꯐꯝ ꯑꯗꯨꯗ ꯀꯣꯔꯣꯅꯥ ꯂꯥꯛꯁꯤꯟꯕ ꯉꯝꯗ꯭ꯔꯤꯕ ꯑꯁꯤꯅ ꯀꯔꯤꯒꯤꯅꯣ? ꯑꯗꯨꯒ ꯏꯟꯗꯤꯌꯥꯒꯤ ꯑꯣꯏꯅ ꯀꯣꯡꯒ꯭ꯔꯦꯁꯅ ꯂꯩꯉꯥꯛꯂꯤꯕ ꯔꯥꯖꯁꯊꯥꯟꯗ ꯀꯣꯚꯤꯗꯀꯤ ꯀꯦꯁ ꯀꯔꯤꯒꯤ ꯃꯁꯤꯡ ꯌꯥꯝꯂꯤꯕꯅꯣ ꯍꯥꯏꯅ ꯍꯪꯈꯤ꯫ ꯃꯔꯝ ꯑꯗꯨꯅ ꯚꯛꯇ ꯆꯔꯟ ꯗꯥꯁꯀꯤ ꯋꯥꯐꯝ ꯑꯁꯤ ꯌꯦꯡꯂꯒ ꯃꯍꯥꯛꯀꯤ ꯋꯥꯈꯜꯒꯤ ꯐꯤꯕꯝ ꯂꯥꯌꯦꯡꯊꯣꯛꯄ ꯆꯨꯝꯒꯅꯤ ꯍꯥꯏꯈꯤ꯫ ꯅꯥꯀꯜ ꯑꯃꯔꯣꯝꯗ ꯏꯟꯗꯤꯌꯥꯗ ꯃꯦꯘꯥꯂꯌꯥꯅ ꯈ꯭ꯋꯥꯏꯗꯒꯤ ꯐꯕ ꯂꯩꯉꯥꯛꯄ ꯑꯅꯤꯁꯨꯕ ꯁ꯭ꯇꯦꯠ ꯑꯣꯏꯔꯦ꯫ ꯃꯦꯘꯥꯂꯌꯥꯒꯤ ꯀꯣꯟꯔꯥꯗ ꯁꯪꯃꯥꯅ ꯂꯨꯆꯤꯡꯕ ꯒꯚꯔꯟꯃꯦꯟꯠꯀꯤ ꯄꯨꯛꯅꯤꯡ ꯊꯧꯒꯠꯅꯤꯡꯉꯥꯏ ꯑꯣꯏꯔꯕ ꯄꯥꯎ ꯑꯃ ꯑꯣꯏꯅ ꯑꯋꯥꯡ ꯅꯣꯡꯄꯣꯛꯀꯤ ꯁ꯭ꯇꯦꯠ ꯑꯁꯤꯅ ꯏꯟꯗꯤꯌꯥꯗ ꯈ꯭ꯋꯥꯏꯗꯒꯤ ꯐꯕ ꯂꯩꯉꯥꯛꯄ ꯑꯅꯤꯁꯨꯕ ꯁ꯭ꯇꯦꯠ ꯑꯣꯏꯔꯦ꯫ ꯃꯁꯤ ꯄꯕ꯭ꯂꯤꯛ ꯑꯦꯐꯤꯌꯔꯁ ꯁꯦꯟꯇꯔꯒꯤ ꯔꯤꯄꯣꯔꯠ ꯑꯃꯅ ꯍꯥꯏꯕꯅꯤ꯫ ꯁ꯭ꯇꯦꯠꯁꯤꯡꯕꯨ ꯃꯈꯣꯏꯒꯤ ꯂꯩꯉꯥꯛꯀꯤ ꯄꯔꯐꯣꯔꯃꯦꯟꯁꯇ ꯌꯨꯝꯐꯝ ꯑꯣꯏꯔꯒ ꯊꯥꯛ ꯁꯦꯝꯂꯤꯕ ꯆꯍꯤꯒꯤ ꯑꯣꯏꯕ ꯄꯕ꯭ꯂꯤꯛ ꯑꯦꯐꯤꯌꯔꯁ ꯏꯟꯗꯦꯛꯁ 2020ꯗ ꯃꯦꯘꯥꯂꯌꯥꯅ ꯑꯄꯤꯛꯄ ꯁ꯭ꯇꯦꯠꯁꯤꯡꯒꯤ ꯀꯦꯇꯦꯒꯣꯔꯤꯗ ꯑꯅꯤꯁꯨꯕ ꯂꯩꯈꯤ꯫ ꯃꯦꯘꯥꯂꯌꯥꯅ ꯏꯟꯗꯤꯌꯥꯒꯤ ꯈ꯭ꯋꯥꯏꯗꯒꯤ ꯐꯕ ꯂꯩꯉꯥꯛꯄ ꯑꯅꯤꯁꯨꯕ ꯁ꯭ꯇꯦꯠ ꯑꯣꯏꯔꯦ ꯍꯥꯏꯕꯁꯤ ꯁ꯭ꯇꯦꯠ ꯑꯁꯤꯒꯤ ꯆꯤꯐ ꯃꯤꯅꯤꯁꯇꯔ ꯀꯣꯟꯔꯥꯗ K ꯁꯪꯃꯥꯅ ꯄꯕ꯭ꯂꯤꯛ ꯑꯦꯐꯤꯌꯔꯁ ꯏꯟꯗꯦꯛꯁ 2020ꯒꯤ ꯔꯤꯄꯣꯔꯠ ꯄꯜꯂꯗꯨꯅ ꯃꯍꯥꯛꯀꯤ ꯑꯣꯐꯤꯁꯤꯌꯦꯜ ꯇ꯭ꯋꯤꯇꯔꯗ ꯂꯥꯎꯊꯣꯔꯛꯈꯤꯕꯅꯤ꯫ ꯆꯍꯤꯒꯤ ꯑꯣꯏꯕ ꯔꯤꯄꯣꯔꯠ ꯑꯗꯨꯒꯤ ꯃꯇꯥꯡꯗ ꯈꯟꯅꯕꯗ ꯍꯥꯟꯅꯒꯤ ꯏꯟꯗꯤꯌꯥꯟ ꯁ꯭ꯄꯦꯁ ꯔꯤꯁꯔꯆ ꯑꯣꯔꯒꯅꯥꯏꯖꯦꯁꯟ, ISROꯒꯤ ꯆꯤꯌꯥꯔꯃꯦꯟ K ꯀꯁꯇꯨꯔꯤꯔꯪꯒꯟꯅ ꯂꯨꯆꯤꯡꯕ ꯁꯦꯟꯗꯣꯡꯒꯤ ꯈꯜꯂꯒ ꯊꯕꯛ ꯇꯧꯗꯕ ꯑꯣꯔꯒꯅꯥꯏꯖꯦꯁꯟ ꯑꯁꯤꯅ ꯍꯥꯏꯈꯤ ꯃꯗꯨꯗꯤ ꯁ꯭ꯇꯦꯠꯁꯤꯡꯒꯤ ꯂꯩꯉꯥꯛꯀꯤ ꯄꯔꯐꯣꯔꯃꯦꯟꯁꯀꯤ ꯊꯥꯛ ꯁꯦꯝꯂꯤꯕꯗꯨ ꯁꯁꯇꯦꯅꯦꯕꯜ ꯗꯤꯕ꯭ꯂꯞꯃꯦꯟꯠꯒ ꯃꯔꯤ ꯂꯩꯅꯅ ꯀꯝꯄꯣꯖꯤꯠ ꯏꯟꯗꯦꯛꯁꯇ ꯌꯨꯝꯐꯝ ꯑꯣꯏꯔꯒꯅꯤ꯫ ꯂꯩꯕꯥꯛ ꯑꯁꯤꯒꯤ ꯑꯣꯏꯅ ꯑꯆꯧꯕ ꯁ꯭ꯇꯦꯠꯁꯤꯡꯒꯤ ꯀꯦꯇꯦꯒꯣꯔꯤꯗ ꯀꯦꯔꯂꯥꯅ ꯈ꯭ꯋꯥꯏꯗꯒꯤ ꯐꯕ ꯂꯩꯉꯥꯛꯄ ꯁ꯭ꯇꯦꯠ ꯑꯣꯏꯈꯤ ꯑꯃꯁꯨꯡ ꯂꯤꯁ ꯑꯗꯨꯗ ꯎꯠꯇꯔ ꯄ꯭ꯔꯗꯦꯁꯅ ꯈ꯭ꯋꯥꯏꯗꯒꯤ ꯃꯈꯥꯗ ꯂꯩꯈꯤ꯫ ꯑꯃꯔꯣꯝꯗ, ꯃꯦꯘꯥꯂꯌꯥ ꯀꯦꯕꯤꯅꯦꯠꯅ ꯒꯚꯔꯟꯃꯦꯟꯠꯀꯤ ꯊꯕꯛꯁꯤꯡ ꯃꯇꯝ ꯆꯥꯅ ꯄꯥꯡꯊꯣꯛꯅꯕꯒꯤ ꯕꯤꯜ ꯑꯌꯥꯕ ꯄꯤꯈ꯭ꯔꯦ꯫ ꯒꯚꯔꯟꯃꯦꯟꯠꯀꯤ ꯊꯕꯛꯁꯤꯡ ꯃꯇꯝ ꯆꯥꯅ ꯑꯃꯁꯨꯡ ꯃꯑꯣꯡ ꯃꯔꯤꯜ ꯇꯥꯅ ꯇꯧꯗꯕꯒꯤꯗꯃꯛꯇ ꯃꯤꯌꯥꯝꯅ ꯁ꯭ꯇꯦꯠ ꯒꯚꯔꯟꯃꯦꯟꯠꯄꯨ ꯆꯩ ꯊꯥꯡꯅꯗꯨꯅ ꯂꯥꯛꯂꯕ ꯃꯇꯨꯡꯗ, ꯃꯦꯘꯥꯂꯌꯥꯗ ꯀꯦꯕꯤꯅꯦꯠꯅ ꯏꯔꯥꯏ ꯅꯨꯃꯤꯠꯇ Meghalaya Rights to Public Services Bill 2020 approve ꯇꯧꯈꯤꯕꯅꯤ꯫ ꯕꯤꯜ ꯑꯁꯤꯒꯤ ꯄꯥꯟꯗꯝꯗꯤ ꯒꯚꯔꯟꯃꯦꯟꯠꯀꯤ ꯊꯕꯛꯁꯤꯡ ꯃꯇꯝ ꯆꯥꯅ ꯄꯥꯡꯊꯣꯛꯍꯟꯕ ꯑꯃꯁꯨꯡ ꯊꯕꯛꯇ ꯑꯁꯣꯏꯕ ꯂꯩꯔꯝꯕ ꯑꯣꯐꯤꯁꯤꯌꯦꯜꯁꯤꯡꯕꯨ ꯆꯩꯔꯥꯛ ꯐꯪꯍꯟꯕꯅꯤ꯫ ꯕꯤꯜ ꯑꯁꯤ ꯅꯕꯦꯝꯕꯔ 5ꯗꯒꯤ ꯍꯧꯒꯗꯧꯔꯤꯕ ꯅꯤꯡꯊꯝ ꯃꯤꯐꯝꯗ ꯃꯦꯘꯥꯂꯌꯥ ꯑꯦꯁꯦꯝꯕ꯭ꯂꯤꯗ ꯄꯨꯊꯣꯛꯂꯒꯅꯤ ꯍꯥꯏꯅ ꯆꯤꯐ ꯃꯤꯅꯤꯁꯇꯔ ꯀꯣꯟꯔꯥꯗ ꯁꯪꯃꯥꯅ ꯐꯣꯡꯗꯣꯛꯈꯤ꯫ ꯃꯔꯛ ꯑꯁꯤꯗ ꯃꯍꯩꯔꯣꯏ ꯅꯨꯄꯤ ꯃꯆꯥ ꯑꯃ ꯍꯥꯠꯈꯤꯕꯒꯤ ꯊꯧꯗꯣꯛꯀ ꯃꯔꯤ ꯂꯩꯅꯅ ꯑꯃ ꯐꯥꯔꯦ꯫ ꯀ꯭ꯂꯥꯁ 10 ꯇꯝꯂꯤꯕꯤ ꯃꯍꯩꯔꯣꯏ ꯅꯨꯄꯤ ꯃꯆꯥ ꯑꯃꯕꯨ ꯇꯝꯊꯤꯅ ꯍꯥꯠꯈꯤꯕꯒꯤ ꯊꯧꯗꯣꯛꯀ ꯃꯔꯤ ꯂꯩꯅꯅ ꯗꯤꯃꯥꯄꯨꯔ ꯄꯨꯂꯤꯁꯅ ꯅꯨꯄꯥ ꯑꯃ ꯐꯥꯒꯠꯈ꯭ꯔꯦ꯫ ꯃꯍꯩꯔꯣꯏ ꯑꯗꯨꯒꯤ ꯍꯛꯆꯥꯡ ꯗꯤꯃꯥꯄꯨꯔꯒꯤ ꯀꯆꯥꯔꯤꯒꯥꯎꯟꯗ ꯂꯩꯕ ꯁꯦꯟꯠ ꯀ꯭ꯂꯦꯌꯔ ꯁ꯭ꯀꯨꯜꯒꯤ ꯃꯐꯝ ꯑꯃꯗ ꯊꯦꯡꯅꯈꯤꯕꯅꯤ꯫ ꯃꯤꯍꯥꯠ ꯑꯗꯨꯒ ꯃꯔꯤ ꯂꯩꯅ ꯑꯦꯀ꯭ꯌꯨꯁ ꯑꯃ ꯐꯥꯔꯦ ꯍꯥꯏꯕꯁꯤ ꯗꯤꯃꯥꯄꯨꯔ ꯄꯨꯂꯤꯁꯅ ꯇ꯭ꯋꯤꯇꯔꯒꯤ ꯈꯨꯠꯊꯥꯡꯗ ꯐꯣꯡꯗꯣꯔꯛꯈꯤ꯫ ꯅꯨꯄꯤꯃꯆꯥ ꯑꯗꯨꯕꯨ ꯍꯥꯠꯄꯒꯤ ꯊꯧꯗꯣꯛ ꯑꯗꯨ ꯗꯤꯃꯥꯄꯨꯔꯒꯤ ꯑꯌꯣꯏ ꯌꯨꯝꯀꯨꯝ ꯑꯃꯁꯨꯡ ꯏꯟꯗꯤꯁꯟꯒꯤ ꯃꯔꯛꯇ ꯊꯣꯛꯈꯤꯕꯅꯤ꯫ ꯁꯒꯣꯜꯁꯦꯟ ꯅꯨꯃꯤꯠꯀꯤ ꯑꯌꯨꯛꯇ ꯊꯣꯛꯈꯤꯕ ꯅꯨꯄꯤꯃꯆꯥ ꯑꯗꯨꯕꯨ ꯇꯝꯊꯤꯅ ꯍꯥꯠꯄꯒꯤ ꯊꯧꯗꯣꯛ ꯑꯗꯨꯕꯨ ꯂꯝꯗꯝ ꯑꯗꯨꯒꯤ ꯚꯤꯂꯦꯖ ꯀꯥꯎꯟꯁꯤꯜꯁꯤꯡꯅ ꯀꯟꯗꯦꯝ ꯇꯧꯈꯤ꯫ ꯊꯧꯗꯣꯛ ꯑꯗꯨꯒꯤ ꯃꯇꯥꯡꯗ ꯆꯠꯊꯔꯤꯕ ꯊꯤꯖꯤꯟ ꯍꯨꯝꯖꯤꯟꯕꯒꯤ ꯊꯕꯛꯇ ꯃꯈꯣꯏꯅ ꯃꯄꯨꯡ ꯐꯥꯅ ꯃꯇꯦꯡ ꯄꯥꯡꯂꯤ ꯑꯃꯁꯨꯡ ꯃꯤꯍꯥꯠꯄꯁꯤꯡ ꯐꯥꯅꯅꯕꯒꯤꯗꯃꯛ ꯇꯧꯐꯝ ꯊꯣꯛꯄ ꯈꯨꯗꯤꯡꯃꯛ ꯇꯧꯅꯅꯕ ꯃꯈꯣꯏꯅ ꯄꯨꯂꯤꯁ ꯑꯃꯁꯨꯡ ꯏꯟꯚꯦꯁꯇꯤꯒꯦꯇꯤꯡ ꯑꯦꯖꯦꯟꯁꯤꯁꯤꯡꯗ ꯍꯥꯏꯖꯈ꯭ꯔꯦ꯫ ꯔꯤꯄꯣꯔꯠ ꯈꯔꯒꯤ ꯃꯇꯨꯡ ꯏꯟꯅ ꯊꯧꯗꯣꯛ ꯑꯗꯨꯗ ꯏꯀꯥꯏ ꯈꯨꯝꯅꯕ ꯃꯥꯡꯍꯜꯂꯕ ꯃꯇꯨꯡꯗ ꯍꯥꯠꯄꯒꯤ ꯀꯦꯁꯅꯤ ꯍꯥꯏꯕꯒꯤ ꯆꯤꯡꯅꯕ ꯂꯩꯔꯕꯁꯨ ꯄꯨꯂꯤꯁꯅꯗꯤ ꯀꯟꯐꯥꯔꯝ ꯇꯧꯗ꯭ꯔꯤ꯫ ꯇꯔꯀꯤꯗ ꯌꯨꯍꯥꯔ ꯍꯥꯕꯗ ꯃꯤꯑꯣꯏ 37 ꯁꯤꯔꯦ꯫ ꯇꯔꯀꯤꯗ ꯌꯨꯍꯥꯔ ꯍꯥꯕꯗ ꯃꯤꯑꯣꯏ 37 ꯁꯤꯔꯦ, ꯀꯌꯥ ꯑꯃꯅ ꯑꯁꯣꯛ ꯑꯄꯟ ꯅꯪꯂꯦ ꯍꯥꯏꯅ ꯑꯦꯖꯦꯟꯁꯤꯒꯤ ꯄꯥꯎꯅ ꯍꯥꯏꯔꯦ꯫ ꯖꯨꯍꯥꯔ ꯑꯗꯨꯗ ꯃꯌꯨꯝ ꯃꯀꯩ ꯂꯩꯇ꯭ꯔꯕ ꯃꯤꯑꯣꯏ ꯀꯌꯥꯒꯤꯗꯃꯛ ꯂꯩꯕꯥꯛ ꯑꯗꯨꯅ ꯆꯪꯖꯐꯝ ꯄꯤꯗꯨꯅ ꯊꯝꯈ꯭ꯔꯦ꯫ ꯑꯃꯔꯣꯝꯗ ꯐꯤꯂꯤꯄꯤꯟꯁꯇ ꯑꯀꯟꯕ ꯅꯣꯡꯂꯩ ꯅꯨꯡꯁꯤꯠꯅ ꯌꯨꯝ ꯀꯩ ꯀꯌꯥ ꯃꯥꯡ ꯇꯥꯛꯈ꯭ꯔꯦ ꯍꯥꯏꯅ ꯑꯦꯖꯦꯟꯁꯤꯒꯤ ꯄꯥꯎꯅ ꯍꯥꯏꯔꯦ꯫ ꯄꯥꯎ ꯑꯁꯤꯅ ꯃꯈꯥ ꯇꯥꯔꯗꯨꯅ ꯑꯀꯟꯕ ꯅꯣꯡꯂꯩ ꯅꯨꯡꯁꯤꯠ ꯑꯁꯤꯅ ꯃꯔꯝ ꯑꯣꯏꯔꯒ ꯃꯤꯑꯣꯏ ꯂꯤꯁꯤꯡ ꯀꯌꯥ ꯁꯥꯐꯒꯗꯕ ꯃꯐꯝ ꯀꯌꯥꯗ ꯊꯥꯡꯗꯣꯛꯈ꯭ꯔꯦ꯫ ꯂꯩꯕꯥꯛ ꯑꯗꯨꯅ ꯍꯧꯖꯤꯛ ꯍꯧꯖꯤꯛ ꯑꯀꯟꯕ ꯅꯣꯡꯂꯩ ꯅꯨꯡꯁꯤꯠꯅ ꯃꯔꯝ ꯑꯣꯏꯔꯒ ꯃꯌꯨꯝ ꯃꯀꯩ ꯂꯩꯇꯕꯒꯤ ꯆꯥꯎꯅ ꯑꯋꯥꯕ ꯃꯥꯌꯣꯛꯅꯔꯦ ꯍꯥꯏꯔꯦ꯫ ꯑꯃꯔꯣꯝꯗ ꯑꯃꯦꯔꯤꯀꯥꯗ ꯁꯦꯀꯦꯟ ꯈꯨꯗꯤꯡꯒꯤ ꯀꯣꯚꯤꯗ-19 ꯀꯦꯁ ꯑꯃꯃꯝ ꯊꯦꯡꯅꯔꯦ ꯍꯥꯏꯔꯦ꯫ ꯃꯥꯂꯦꯝꯒꯤ ꯑꯣꯏꯅ ꯀꯣꯔꯣꯅꯥ ꯚꯥꯏꯔꯁ ꯀꯣꯚꯤꯗ-19 ꯅꯥꯕ ꯃꯁꯤꯡ ꯑꯃꯦꯔꯤꯀꯥꯅ ꯈ꯭ꯋꯥꯏꯗꯒꯤ ꯋꯥꯡꯅ ꯂꯩꯕꯒ ꯂꯣꯏꯅꯅ ꯁꯤꯕꯒꯤ ꯔꯦꯠꯁꯨ ꯃꯥꯂꯦꯝꯒꯤ ꯂꯩꯕꯥꯛꯁꯤꯡꯒꯤ ꯃꯅꯨꯡꯗ ꯈ꯭ꯋꯥꯏꯗꯒꯤ ꯋꯥꯡꯅ ꯂꯩꯔꯦ꯫ ꯑꯦꯖꯦꯟꯁꯤꯒꯤ ꯄꯥꯎ ꯃꯇꯨꯡ ꯏꯟꯅ ꯂꯩꯕꯥꯛ ꯑꯁꯤꯗ ꯁꯦꯀꯦꯟ ꯑꯃꯃꯝꯗ ꯃꯤꯑꯣꯏ ꯑꯃꯃꯝ ꯀꯣꯔꯣꯅꯥ ꯚꯥꯏꯔꯁ ꯀꯣꯚꯤꯗ-19 ꯄꯣꯖꯤꯇꯤꯚ ꯑꯣꯏ ꯍꯥꯏꯅ ꯔꯤꯄꯣꯔꯠ ꯇꯧꯈ꯭ꯔꯦ꯫ ꯂꯩꯕꯥꯛ ꯑꯁꯤꯗ ꯍꯧꯖꯤꯛ ꯑꯣꯏꯔꯤꯕ ꯂꯥꯏꯆꯠ ꯑꯁꯤ ꯌꯥꯝꯅ ꯀꯤꯅꯤꯡꯉꯥꯏ ꯑꯣꯏꯔꯦ ꯍꯥꯏꯅ ꯑꯈꯪ ꯑꯍꯩ ꯀꯌꯥꯅ ꯃꯠ ꯄꯤꯅꯈ꯭ꯔꯦ꯫ ꯁꯦꯀꯦꯟ ꯈꯨꯗꯤꯡꯒꯤ ꯃꯤꯑꯣꯏ ꯑꯃꯃꯝ ꯄꯣꯖꯤꯇꯤꯚ ꯑꯣꯏꯔꯛꯄ ꯑꯁꯤꯅ ꯂꯩꯕꯥꯛ ꯑꯁꯤꯗ ꯀꯔꯤ ꯊꯣꯔꯛꯄ ꯌꯥꯕꯒꯦ ꯍꯥꯏꯕꯗꯨ ꯌꯥꯝꯅ ꯃꯤꯄꯥꯏꯅꯤꯡꯉꯥꯏ ꯑꯣꯏꯔꯦ ꯍꯥꯏꯔꯦ꯫ ꯑꯔꯣꯏꯕꯗ ꯀꯣꯟꯇꯦꯟꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟ ꯁꯤꯌꯔ ꯇꯧꯕ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫